ꯑꯥꯔꯇꯤꯀꯜ 355ꯁꯦ ꯆꯠꯅꯕ꯭ꯔꯥ ꯆꯠꯅꯗ꯭ꯔꯥ ꯍꯥꯏꯗꯅ ꯕꯖꯦꯠ ꯁꯦꯁꯟꯗ ꯍꯪꯕ ꯀꯥꯟꯗ ꯁ꯭ꯔꯤ ꯕꯤꯔꯦꯟꯅ ꯆꯠꯅꯗꯦꯅ ꯈꯨꯝꯈꯤ꯫ ꯑꯗꯨꯒ ꯍꯧꯖꯤꯛ ꯉꯔꯥꯡꯒꯤ ꯋꯥꯉꯥꯡꯂꯣꯏ ꯑꯅꯤꯗꯨꯅ ꯍꯥꯏꯕꯁꯤ ꯆꯠꯅꯔꯦ ꯍꯥꯏꯕꯁꯤ ꯁ꯭ꯔꯤ ꯕꯤꯃꯣꯜꯅ ꯈꯪꯗꯕ꯭ꯔꯥ ꯍꯥꯏꯕ꯫ ꯁ꯭ꯔꯤ ꯕꯤꯃꯣꯜꯅ ꯄꯥꯔꯂꯥꯃꯦꯟꯠꯇ ꯋꯥ ꯉꯥꯡꯕꯗꯨꯁꯨ ꯅꯍꯥꯟꯒꯤꯗꯁꯨ ꯆꯠꯅꯔꯒꯗꯤ ꯗꯣꯀꯨꯃꯦꯟꯠꯁꯤꯡꯗꯨ ꯄꯨꯊꯣꯛꯄꯤꯔꯣ, ꯑꯣꯔꯗꯔ ꯀꯣꯄꯤꯁꯤꯡꯗꯨ ꯄꯤꯔꯣ ꯍꯥꯏꯕꯅꯦꯕ꯫ ꯂꯣ ꯑꯦꯟ ꯑꯣꯔꯗꯔꯅ ꯁꯦꯟꯇꯔꯅ ꯄꯥꯏꯔꯦ, ꯑꯗꯨꯒ ꯑꯦꯗꯃꯤꯅꯤꯁꯇ꯭ꯔꯦꯁꯟꯅ ꯑꯩꯈꯣꯏꯅ ꯇꯧꯔꯤ, ꯁ꯭ꯇꯦꯠꯅ ꯇꯧꯔꯤ ꯍꯥꯏ꯫ ꯁꯤꯕꯨ ꯀꯣꯟꯁꯇꯤꯇ꯭ꯌꯨꯁꯟꯗ ꯀꯔꯝꯕ ꯃꯐꯝꯗ ꯌꯥꯎꯒꯦ? ꯑꯥꯔꯇꯤꯀꯜ 355 ꯏꯟꯚꯣꯛ ꯇꯧꯕꯒꯤ ꯄꯦꯄꯔ ꯑꯣꯔꯗꯔ ꯂꯩꯔꯒꯗꯤ ꯑꯃꯅꯦꯕ, ꯑꯗꯨꯁꯨ ꯃꯁꯤ ꯇꯧꯅꯗꯦꯕ, ꯇꯧꯅꯗꯕꯗꯨꯅꯅꯦꯕ ꯇꯧ ꯉꯝꯗ ꯂꯩꯔꯤꯁꯤ꯫ ꯑꯣꯅꯔꯦꯕꯜ CMꯅ ꯍꯥꯎꯁꯇ ꯆꯠꯅꯗꯦ ꯍꯥꯏꯈꯤꯕꯗꯨ ꯆꯠꯅꯩ ꯍꯥꯏꯗꯅ ꯉꯁꯤ ꯄꯤꯕ ꯇꯥꯔꯒꯗꯤ BJP ꯄꯥꯔꯇꯤꯅ ꯃꯈꯣꯏꯒꯤ ꯋꯥꯉꯥꯡꯂꯣꯏ ꯑꯅꯤꯒꯤ ꯃꯊꯛꯇ ꯀꯔꯤ ꯑꯦꯛꯁꯟ ꯂꯧꯈꯠꯀꯗꯒꯦ ꯍꯥꯏꯕꯁꯤ ꯃꯣꯏꯁꯨ ꯌꯦꯡꯗꯤ ꯌꯦꯡꯈꯤꯅꯤ꯫ ꯑꯗꯨꯒ ꯀꯔꯤꯒꯨꯝꯕ ꯃꯇꯤꯛ ꯆꯥꯕ ꯑꯦꯛꯁꯟ ꯂꯧꯈꯠꯄ ꯉꯝꯗ꯭ꯔꯕꯗꯤ ꯄꯥꯔꯇꯤ ꯑꯁꯦ ꯃꯊꯣꯡ ꯍꯨꯛꯇꯕ, ꯑꯣꯏꯗꯕ ꯉꯥꯡꯕꯗ ꯑꯦꯟꯀꯔꯦꯖ ꯇꯧꯕ ꯄꯥꯔꯇꯤꯅꯦꯅ ꯂꯧꯒꯅꯤ꯫ ꯉꯁꯤꯒꯤ MPCCꯒꯤ ꯄ꯭ꯔꯦꯁ ꯀꯟꯐꯔꯦꯟꯁ ꯑꯁꯤ ꯃꯔꯨꯑꯣꯏꯅ ꯉꯔꯥꯡ ꯃꯊꯪ ꯅꯍꯥꯟ ꯑꯥꯐꯇꯔꯅꯨꯟꯗ, ꯏꯚꯤꯅꯤꯡꯗ, ꯑꯥꯔꯂꯤ ꯏꯚꯤꯅꯤꯡꯗ ꯁ꯭ꯔꯤ ꯑꯉꯣꯝꯆꯥ ꯕꯤꯃꯣꯜ, ꯏꯟꯅꯔ ꯃꯅꯤꯄꯨꯔꯒꯤ MP, Congress ꯄꯥꯔꯇꯤꯒꯤꯅ ꯄꯥꯔꯂꯥꯃꯦꯟꯠꯇ ꯊꯝꯕ ꯃꯤꯅꯤꯠ 16ꯀꯤ ꯁ꯭ꯄꯤꯆ ꯑꯗꯨꯗ ꯔꯤꯑꯦꯛ ꯇꯧꯔꯒ BJPꯒꯤ ꯋꯥꯉꯥꯡꯂꯣꯏ ꯑꯅꯤꯅ BJPꯒꯤ ꯑꯣꯐꯤꯁꯇꯒꯤ ꯉꯔꯥꯡꯒꯤ ꯅꯨꯃꯤꯠꯇ ꯍꯥꯏꯈꯤꯕ ꯋꯥꯐꯝ ꯈꯔꯗ ꯄꯕ꯭ꯂꯤꯛ ꯏꯟꯇꯔꯦꯁꯇ ꯁꯣꯛꯄ ꯋꯥ ꯈꯔ ꯌꯥꯎꯔꯛꯄꯅ ꯃꯔꯝ ꯑꯣꯏꯗꯨꯅ ꯁꯦꯟꯁꯤꯇꯤꯚ ꯑꯣꯏꯕ ꯃꯦꯇꯔꯗ ꯀꯣꯡꯒ꯭ꯔꯦꯁ ꯄꯥꯔꯇꯤꯒꯤ MP Shri ꯕꯤꯃꯣꯜꯒꯤ ꯃꯊꯛꯇ ꯃꯔꯥꯜ ꯁꯤꯔꯛꯄꯗꯨ ꯁꯦꯡꯗꯣꯛꯇꯕ ꯌꯥꯗꯦ꯫ ꯑꯗꯨꯅ ꯑꯩꯈꯣꯏ ꯁꯦꯡꯗꯣꯛꯆꯕꯅꯤ꯫ ꯃꯔꯨꯑꯣꯏꯅ ꯉꯔꯥꯡꯒꯤ BJPꯒꯤ ꯋꯥꯉꯥꯡꯂꯣꯏ ꯁ꯭ꯔꯤ ꯁꯔꯠ ꯑꯃꯁꯨꯡ ꯁ꯭ꯔꯤ ꯁꯨꯔꯦꯁ ꯑꯅꯤꯅ ꯑꯁꯨꯃꯥꯏꯅ ꯊꯝꯈꯤ, ꯉꯁꯤꯒꯤ ꯄꯦꯄꯔꯁꯤꯡꯗ ꯌꯥꯎꯏ꯫ ꯃꯔꯨꯑꯣꯏꯕꯗꯤ ꯑꯩꯈꯣꯏꯅ ꯇꯥꯁꯤꯟꯖꯕꯗ ꯁ꯭ꯔꯤ ꯁꯨꯔꯦꯁꯅ ꯊꯝꯕ ꯀꯣꯡꯒ꯭ꯔꯦꯁ ꯄꯥꯔꯇꯤꯒꯤ ꯏꯟꯅꯔꯒꯤ MP Shri ꯕꯤꯃꯣꯜꯅ ꯈꯨꯜ ꯉꯥꯛꯄꯁꯤꯡ ꯃꯊꯛꯇ ꯑꯣꯖꯥ ꯕꯤꯃꯣꯜꯅ ꯉꯥꯡꯈꯤꯕ ꯋꯥꯐꯝꯁꯤꯡ ꯍꯥꯏꯗꯅ ꯑꯩꯈꯣꯏꯒꯤ ꯈꯨꯜ ꯉꯥꯛꯄꯁꯤꯡꯁꯤꯒꯤ ꯃꯊꯛꯇ ꯈꯨꯠꯂꯥꯏ ꯄꯥꯏꯕ ꯑꯣꯏꯅ ꯃꯈꯣꯏꯁꯤ ꯎꯍꯜꯂꯤ ꯍꯥꯏꯕꯒꯤ ꯑꯦꯂꯤꯒꯦꯁꯟ ꯑꯃ ꯇꯧꯏ꯫ ꯍꯥꯏꯔꯤꯕ ꯑꯦꯂꯤꯒꯦꯁꯟ ꯑꯁꯤ ꯃꯨꯟꯅ ꯇꯥꯕꯤꯔꯒꯗꯤ ꯊꯣꯏꯗꯣꯛꯄ ꯑꯗꯨꯒꯨꯝꯕ ꯍꯥꯏꯈꯤꯕ ꯂꯩꯇꯦ꯫ ꯁ꯭ꯔꯤ ꯁꯨꯔꯦꯁ ꯂꯥꯏꯔꯤꯛ ꯂꯥꯏꯁꯨ ꯐꯖꯅ ꯍꯩꯕ ꯃꯤꯑꯣꯏ ꯑꯃꯅꯤ꯫ ꯑꯗꯣ ꯃꯍꯥꯛꯅ ꯍꯥꯏꯔꯤꯕꯁꯦ ꯃꯥꯁꯨ ꯑꯃꯨꯛ ꯍꯟꯅ ꯔꯤꯋꯥꯏꯟ ꯇꯧꯔꯒ ꯇꯥꯔꯒꯗꯤ ꯃꯥꯅ ꯍꯥꯏꯔꯤꯕꯁꯦ ꯂꯥꯜꯂꯦ ꯍꯥꯏꯁꯦ ꯃꯥꯅ ꯑꯗꯨꯝ ꯈꯪꯉꯝꯒꯅꯤ꯫ ꯃꯔꯝꯗꯤ ꯉꯔꯥꯡꯒꯤ ꯏꯚꯤꯅꯤꯡꯒꯤ SKTVꯒꯤ ꯁꯦꯁꯟ ꯑꯃꯗ ꯃꯃꯤꯡ ꯆꯠꯂꯕ ꯂꯩꯔꯕ ꯑꯗꯨꯒ ꯍꯥꯟꯅꯒꯤ ꯍ꯭ꯌꯨꯃꯦꯟ ꯔꯥꯏꯠꯁ ꯀꯃꯤꯁꯟꯒꯤ ꯆꯤꯌꯥꯔꯄꯔꯁꯟꯁꯨ ꯑꯣꯏꯕꯤꯔꯝꯕ ꯑꯗꯨꯒ ꯁꯦꯅꯤꯌꯔ ꯑꯦꯗꯚꯣꯀꯦꯠꯁꯨ ꯑꯣꯏꯕ ꯇꯥꯃꯣ ꯈꯥꯏꯗꯦꯝ ꯃꯅꯤꯅ ꯍꯥꯏꯈꯤꯕ ꯋꯥꯐꯝꯁꯤꯡ ꯑꯗꯨ ꯅꯤꯡꯁꯤꯡꯉꯒꯗꯤ, ꯁ꯭ꯔꯤ ꯁꯨꯔꯦꯁꯀꯤ ꯉꯔꯥꯡꯒꯤ ꯄ꯭ꯔꯦꯁ ꯀꯟꯐꯔꯦꯟꯁꯁꯤ ꯇꯧꯔꯨꯔꯕ ꯃꯇꯨꯡꯗ ꯃꯁꯥꯅ ꯑꯃꯨꯛ ꯑꯩꯒꯤ ꯄ꯭ꯔꯦꯁ ꯀꯟꯐꯔꯦꯟꯁꯇꯣ ꯂꯥꯟꯈ꯭ꯔꯦꯅ ꯁꯦꯡꯗꯣꯛꯐꯝꯗꯤ ꯊꯣꯛꯄꯅꯦ꯫ ꯌꯥꯝ ꯏꯀꯥꯏꯅꯤꯡꯉꯥꯏꯅꯤ꯫ ꯁ꯭ꯔꯤ ꯕꯤꯃꯣꯜꯅ ꯍꯥꯏꯈꯤꯕ "Armed groups nurtured by the state" ꯍꯥꯏꯕꯅꯦ꯫ ꯁ꯭ꯇꯦꯠꯁꯤꯡꯁꯤꯅ ꯑꯥꯔꯝ ꯒ꯭ꯔꯨꯞ ꯑꯃ ꯅꯔꯆꯔ ꯇꯧꯔꯒ ꯊꯝꯃꯤ, ꯁꯦꯝꯒꯠꯂ ꯊꯝꯃꯤ ꯍꯥꯏꯕꯅꯦꯕ ꯃꯥꯅ ꯍꯥꯏ꯫ ꯄꯆꯦꯟꯗꯦ ꯑꯗꯨꯗꯤ꯫ ꯑꯗꯨꯒ ꯈꯨꯜ ꯉꯥꯛꯄꯁꯤꯡꯁꯤꯗꯤ ꯀꯣꯡꯒ꯭ꯔꯦꯁ ꯄꯥꯔꯇꯤꯅ ꯀꯔꯤ ꯍꯥꯏꯅ ꯈꯟꯕꯒꯦ ꯍꯥꯏꯕꯗꯨꯗꯤ 2024ꯒꯤ ꯕꯖꯦꯠ ꯁꯦꯁꯟꯒꯤ ꯒꯕꯔꯅꯔꯅ ꯍꯦꯛ ꯉꯥꯡꯕꯒꯤ ꯃꯇꯨꯡꯗ, 2024ꯒꯤ ꯕꯖꯦꯠ ꯁꯦꯁꯟꯒꯤ ꯍꯦꯛ ꯉꯥꯡꯕ ꯃꯇꯨꯡꯗ, ꯄꯥꯔꯇꯤꯒꯤ ꯗꯤꯄꯨꯇꯤ CLP leader Shri ꯀꯦ ꯔꯟꯖꯤꯠꯅ ꯈꯨꯟ ꯉꯥꯛꯄꯁꯤꯡ ꯑꯁꯤ ꯀꯟꯅꯕ ꯑꯦꯛ ꯑꯃ ꯁꯦꯝꯃꯒ, ꯑꯥꯏꯟ ꯑꯃ ꯁꯦꯝꯃꯒ ꯉꯥꯛꯄꯤꯕ ꯅꯠꯇ꯭ꯔꯒꯗꯤ ꯃꯈꯣꯏꯁꯦ ꯍꯌꯦꯡ ꯂꯤꯒꯦꯜ ꯀꯣꯝꯄ꯭ꯂꯤꯀꯦꯁꯟ ꯍꯥꯏꯕ ꯇꯥꯏ, ꯑꯥꯏꯟꯒꯤ ꯃꯤꯠꯌꯦꯡꯗꯗꯤ ꯃꯔꯥꯜ ꯂꯩꯔꯦ ꯍꯥꯏꯗꯨꯅ ꯐꯥ ꯄꯨꯟꯕ ꯇꯧꯔꯛꯀꯅꯤ ꯍꯥꯏꯕꯁꯦ ꯑꯩꯈꯣꯏ 24ꯒꯤ ꯑꯉꯟꯕ, 23ꯒꯤ ꯑꯔꯣꯏꯕꯗꯒꯤ ꯀꯣꯡꯒ꯭ꯔꯦꯁ ꯄꯥꯔꯇꯤꯅ ꯄ꯭ꯔꯦꯁ ꯀꯟꯐꯔꯦꯟꯁꯇꯁꯨ ꯍꯥꯏꯈ꯭ꯔꯦ, ꯄꯔꯁꯣꯅꯦꯜ ꯏꯟꯇꯔꯚ꯭ꯌꯨꯁꯤꯡꯗꯁꯨ ꯍꯥꯏꯈ꯭ꯔꯦ, ꯇꯤꯚꯤ ꯗꯤꯁꯀꯁꯟ ꯀꯌꯥꯗꯁꯨ ꯍꯥꯏꯈ꯭ꯔꯦ꯫ ꯑꯗꯨꯒ 24ꯒꯤ ꯕꯖꯦꯠ ꯁꯦꯁꯟꯒꯤ ꯒꯕꯔꯅꯔꯒꯤ ꯍꯦꯛ ꯁ꯭ꯄꯤꯆꯇꯨꯒꯤ ꯃꯇꯨꯡꯗ ꯗꯤꯄꯨꯇꯤ CLP ꯂꯤꯗꯔꯅ ꯄꯥꯔꯇꯤꯒꯤ ꯃꯍꯨꯠ ꯁꯤꯟꯗꯨꯅ ꯑꯩꯈꯣꯏ ꯑꯥꯏꯟ ꯁꯦꯝꯁꯤ, ꯈꯨꯟ ꯉꯥꯛꯄꯁꯤꯡꯁꯦ ꯀꯟꯅꯕꯒꯤꯗꯃꯛꯇ ꯍꯥꯏꯅ ꯍꯥꯏꯈꯤꯕꯗꯣ, ꯃꯗꯨ ꯅꯤꯡꯁꯤꯡꯉꯒꯗꯤ ꯁ꯭ꯔꯤ ꯁꯨꯔꯦꯁꯁꯨ ꯉꯔꯥꯡꯒꯤ ꯋꯥꯐꯝꯁꯤꯡ ꯑꯁꯦ ꯊꯝꯂꯣꯏꯗꯕꯅꯤ, ꯁ꯭ꯔꯤ ꯁꯔꯠꯁꯨ ꯍꯥꯏꯔꯣꯏꯗꯕꯅꯤ ꯍꯥꯏꯗꯅ ꯑꯩꯈꯣꯏꯅ ꯑꯗꯨꯃꯥꯏꯅ ꯊꯝꯖꯒꯦ꯫ ꯃꯁꯤ ꯇꯧꯍꯩꯗꯕ, ꯃꯤ ꯑꯃꯅ ꯃꯤꯅꯤꯠ 16ꯇ ꯚꯥꯔꯠꯀꯤ ꯄꯥꯔꯂꯥꯃꯦꯟꯠꯀꯤ ꯋꯥꯇ ꯅꯠꯇꯕ, ꯄ꯭ꯔꯤꯊꯤꯕꯤꯒꯤ ꯃꯃꯥꯡꯗ ꯅꯤꯛꯅ ꯌꯥꯝꯅ ꯇꯥꯁꯟꯕ ꯑꯃꯁꯨꯡ ꯋꯥꯈꯜ ꯂꯩꯕ ꯃꯅꯤꯄꯨꯔꯒꯤ ꯑꯣꯏꯔꯤꯕꯁꯤꯗ ꯅꯠꯇꯅ ꯚꯥꯔꯠꯇ ꯂꯩꯔꯤꯕ ꯄꯣꯂꯤꯇꯤꯛꯁꯀꯤ ꯃꯇꯥꯡꯗ ꯃꯔꯨꯑꯣꯏꯅ ꯄꯟꯕ ꯌꯥꯕꯗ, ꯂꯩꯃꯈꯣꯡꯗ ꯃꯥꯡꯈꯤꯕ ꯑꯩꯈꯣꯏꯒꯤ ꯀꯃꯜ ꯕꯥꯕꯨ, ꯀꯃꯜ ꯕꯥꯕꯨꯁꯤ ꯑꯥꯔꯇꯤꯀꯜ 332ꯒꯤ ꯃꯈꯥꯗ ꯃꯤ ꯑꯃꯅ ꯃꯈꯜ ꯃꯉꯥꯒꯤ ꯔꯤꯠ ꯊꯥꯕ ꯌꯥꯏ꯫ ꯑꯗꯨꯒꯤ ꯃꯅꯨꯡꯗ ꯑꯩꯈꯣꯏꯒꯤ ꯍꯦꯕꯤꯁ ꯀꯣꯔꯄꯁ ꯍꯥꯏꯅ ꯃꯤꯁꯦ ꯄꯨꯂꯤꯁꯅ ꯐꯥꯈ꯭ꯔꯒꯁꯨ, ꯑꯥꯔꯃꯤꯅ ꯐꯥꯔꯁꯨ ꯃꯁꯥꯗꯤ ꯄꯨꯊꯣꯛꯀꯗꯕꯅꯤ ꯍꯥꯏꯕ ꯋꯥꯐꯝ ꯑꯁꯦ, ꯃꯁꯤ ꯁꯪꯕꯤꯙꯥꯟꯒꯤ ꯍꯥꯔꯠ ꯑꯃꯁꯨꯡ ꯃꯥꯒꯤ ꯊꯋꯥꯏꯅꯤ ꯍꯥꯏꯗꯅ ꯁ꯭ꯔꯤ ꯑꯝꯕꯦꯗꯀꯔꯅ ꯍꯥꯏꯈꯤꯕ꯫ ꯑꯥꯔꯇꯤꯀꯜ 32ꯁꯤ ꯃꯁꯤ ꯔꯤꯠ ꯊꯥꯕ ꯌꯥꯕꯒꯤ ꯍꯤꯔꯝ ꯃꯉꯥꯗ ꯔꯤꯠ ꯊꯥꯗꯅ ꯑꯦꯅꯤ ꯀꯣꯔꯠꯇ, ꯍꯥꯏ ꯀꯣꯔꯠꯇ ꯑꯣꯏꯔꯁꯨ, ꯁꯨꯄ꯭ꯔꯤꯝ ꯀꯣꯔꯠꯇ ꯃꯔꯨꯑꯣꯏꯅ ꯑꯃꯁꯨꯡ ꯍꯥꯏ ꯀꯣꯔꯠꯇ ꯊꯥꯗꯅ ꯄ꯭ꯔꯖꯥ ꯑꯃꯅ ꯃꯥꯅ ꯄꯦꯟꯗꯕꯗꯣ, ꯃꯉꯣꯟꯗ ꯐꯪꯗꯕ ꯖꯁꯇꯤꯁ ꯑꯗꯨ ꯐꯪꯅꯕ ꯍꯣꯠꯅꯕꯗ ꯈ꯭ꯋꯥꯏꯗꯒꯤ ꯆꯥꯎꯕ ꯑꯗꯣ ꯁꯛꯇꯤ ꯑꯃ ꯄꯤꯕꯅꯦ꯫ ꯃꯁꯤ ꯀꯣꯟꯁꯇꯤꯇ꯭ꯌꯨꯁꯟꯒꯤ ꯍꯥꯔꯠ ꯑꯃꯁꯨꯡ ꯑꯩꯈꯣꯏꯒꯤ ꯁꯣꯜꯅꯤ ꯍꯥꯏꯔꯤꯕꯅꯦꯕ, ꯊꯋꯥꯏ ꯑꯃꯁꯨꯡ ꯑꯩꯈꯣꯏꯒꯤ ꯊꯃꯣꯏꯅꯤ ꯍꯥꯏꯔꯤꯕꯅꯦꯕ꯫ ꯑꯗꯣ ꯃꯁꯤ ꯐꯥꯎꯕ ꯚꯥꯔꯠꯇ, ꯉꯁꯤꯒꯤ ꯚꯥꯔꯠꯇ ꯁꯪꯕꯤꯙꯥꯟ ꯁꯦꯝꯈꯤꯕ ꯆꯍꯤ 75ꯒꯤ ꯃꯇꯨꯡꯗ ꯉꯁꯤꯒꯤ ꯚꯥꯔꯠꯁꯤꯗ ꯃꯁꯤꯒꯤ ꯑꯥꯔꯇꯤꯀꯜꯁꯦ ꯆꯠꯅꯕ ꯌꯥꯗ꯭ꯔꯕꯅꯤ, ꯅꯝꯁꯤꯟꯗꯅ ꯊꯝꯈ꯭ꯔꯕꯅꯦꯕ ꯁ꯭ꯔꯤ ꯀꯃꯜ ꯕꯥꯕꯨꯒꯤ ꯃꯇꯥꯡꯗ꯫ ꯂꯩꯃꯈꯣꯡꯒꯤ 57 ꯃꯥꯎꯟꯇꯦꯟ ꯗꯤꯕꯤꯖꯟꯒꯤꯗ ꯆꯪꯈꯤꯕ ꯊꯕꯛ ꯁꯨꯕ, ꯍꯤꯡꯗ ꯊꯣꯔꯛꯈꯤꯗꯕ, ꯁꯤꯅꯁꯨ ꯐꯪꯗ꯭ꯔꯕ, ꯃꯐꯝ ꯃꯔꯥꯡ ꯈꯪꯗꯕꯁꯦ, ꯃꯁꯤ ꯚꯥꯔꯠꯇ ꯆꯦꯂꯦꯟꯖ ꯇꯧꯕ, ꯚꯥꯔꯠ ꯁꯔꯀꯥꯔꯅ ꯁꯪꯕꯤꯙꯥꯟ ꯑꯁꯦ ꯃꯄꯨꯡ ꯐꯥꯅ ꯆꯠꯅꯍꯟꯕ ꯉꯝꯗꯕꯒꯤ ꯈꯨꯗꯝ ꯑꯃ ꯃꯅꯤꯄꯨꯔꯗ ꯊꯣꯛꯑꯦ ꯍꯥꯏꯕꯅꯦꯕ꯫ ꯑꯗꯨꯒꯨꯝꯕ ꯇꯥꯁꯟꯕꯤꯔꯒ ꯑꯃꯁꯨꯡ ꯂꯣꯏꯅꯅ ꯑꯩꯈꯣꯏꯒꯤ IDP ꯂꯤꯁꯤꯡ ꯃꯁꯤꯡ ꯌꯥꯝꯈ꯭ꯔꯕ ꯃꯌꯥꯝꯁꯦ, ꯃꯁꯤ ꯀꯔꯝꯍꯥꯏꯅ ꯔꯤꯍꯦꯕꯤꯂꯤꯇꯦꯁꯟ ꯇꯧꯗꯒꯦ ꯍꯥꯏꯕꯒꯤ ꯃꯇꯥꯡꯗ ꯃꯅꯤꯄꯨꯔꯒꯤ ꯄꯤꯛꯈ꯭ꯔꯕ ꯕꯖꯦꯠꯁꯤꯅꯗꯤ ꯃꯅꯤꯄꯨꯔꯗ 60,000-70,000ꯒꯤ IDP ꯃꯌꯥꯝꯒꯤ ꯀꯣꯁ, ꯆꯥꯛꯈ꯭ꯔꯤꯕ ꯌꯨꯝ ꯀꯩ, ꯆꯍꯤ 2ꯁꯤꯗ ꯁꯦꯟꯃꯤꯠꯂꯣꯟꯗ ꯂꯩꯈꯥ ꯇꯥꯔꯤꯕ ꯌꯨꯝ ꯌꯨꯝꯗ ꯂꯩꯍꯧꯕ ꯂꯟ ꯊꯨꯝ ꯄꯨꯝꯅꯃꯛ ꯃꯥꯒꯤ ꯃꯥꯒꯤ ꯇꯨꯝꯗ ꯃꯥꯡꯈ꯭ꯔꯕ ꯃꯌꯥꯝꯁꯤꯡ ꯑꯗꯣ ꯂꯣꯏꯅꯅ ꯀꯝꯄꯦꯟꯁꯦꯁꯟ ꯄꯤꯕ ꯀꯥꯟꯗꯗꯤ ꯌꯨꯝ 7,000 ꯑꯃꯨꯛ ꯃꯩ ꯆꯥꯈ꯭ꯔꯦꯅ ꯂꯧꯅꯔꯤꯕ, ꯍꯦꯜꯂꯝꯒꯅꯤ ꯁꯣꯏꯗꯅ, ꯑꯗꯨꯕꯨ ꯊꯝ ꯔꯨꯜꯗ ꯑꯦꯁꯇꯤꯃꯦꯠꯇꯗꯤ 7,000 ꯑꯃꯨꯛ ꯍꯥꯏꯗꯅ ꯆꯠꯅꯔꯤ ꯑꯗꯨꯝ꯫ ꯑꯗꯣ ꯂꯨꯄꯥ ꯂꯥꯈ 25ꯒꯤ ꯀꯝꯄꯦꯟꯁꯦꯁꯟ ꯈꯛ ꯄꯤꯕ ꯇꯥꯕꯗ ꯀꯔꯣꯔ 2,000ꯒꯤ ꯃꯌꯥꯗ ꯂꯥꯛꯑꯦ꯫ ꯑꯗꯨ ꯁ꯭ꯇꯦꯠ ꯒꯚꯔꯟꯃꯦꯟꯠꯗꯤ ꯕꯤꯌꯥꯔ ꯇꯧꯕ ꯉꯝꯃꯣꯏ꯫ ꯃꯗꯨꯒꯤ ꯀꯝꯄꯦꯟꯁꯦꯁꯟꯗꯣ ꯍꯟꯗꯛꯀꯤ ꯕꯖꯦꯠꯇ ꯔꯤꯐ꯭ꯂꯦꯛ ꯇꯧꯕ꯭ꯔꯥ? ꯇꯧꯗꯦ꯫ ꯚꯥꯔꯠꯀꯤ ꯉꯔꯥꯡ ꯅꯤꯅꯤ ꯍꯨꯝꯅꯤꯒꯤ ꯃꯃꯥꯡꯗ ꯁ꯭ꯔꯤ ꯐꯥꯏꯅꯥꯟꯁ ꯃꯤꯅꯤꯁꯇꯔ ꯅꯤꯔꯃꯂꯥ ꯁꯤꯊꯥꯔꯥꯃꯟꯅ ꯄꯤꯕ ꯕꯖꯦꯠꯇ ꯀꯔꯝꯕ ꯀꯂꯝꯗ, ꯀꯔꯝꯕ ꯀꯩꯅꯣꯗ ꯑꯩꯈꯣꯏꯒꯤ ꯄ꯭ꯔꯣꯖꯦꯛꯇ ꯃꯅꯤꯄꯨꯔꯒꯤ IDP ꯃꯌꯥꯝ ꯔꯤꯍꯦꯕꯤꯂꯤꯇꯦꯁꯟ ꯇꯧꯅꯕ ꯑꯃꯁꯨꯡ ꯔꯤꯍꯦꯕꯤꯂꯤꯇꯦꯁꯟ, ꯔꯤꯁꯦꯇꯜꯃꯦꯟ ꯇꯧꯅꯕ ꯕꯖꯦꯠ ꯀꯗꯥꯏꯗ ꯌꯥꯎꯒꯦ? ꯍꯦꯟꯅ ꯃꯔꯨ ꯑꯣꯏꯕ ꯋꯥꯐꯝꯗꯤ ꯉꯥꯡꯍꯟꯅꯤꯡꯕꯗꯤ ꯑꯗꯨꯒꯨꯝꯕꯅꯦ꯫ ꯑꯗꯨꯅ ꯈꯨꯜ ꯉꯥꯛꯄꯁꯤꯡꯒꯤ ꯃꯇꯥꯡꯗ ꯄꯥꯔꯇꯤꯅ ꯍꯥꯏꯈꯤꯕ ꯋꯥꯉꯥꯡꯁꯤꯡ ꯑꯗꯨ ꯆꯍꯤ ꯈꯤꯇꯪ ꯊꯥ ꯈꯔ ꯍꯦꯛ ꯍꯧꯕꯒ ꯋꯥꯐꯝ ꯑꯃꯗ ꯍꯦꯛꯇ ꯄꯨꯊꯣꯛꯑꯒ ꯇꯧꯕꯅꯆꯤꯡꯕꯁꯦ, ꯃꯁꯤꯗꯤ ꯍꯥꯏꯅꯔꯤꯕ ꯑꯩꯈꯣꯏꯒꯤ ꯄꯦꯅꯦꯂꯤꯁꯁꯤꯡꯅ ꯉꯔꯥꯡꯒꯤ ꯅꯨꯃꯤꯗꯥꯡꯒꯤꯗ ꯍꯥꯏꯅꯕ BJP ruling ꯒꯚꯔꯟꯃꯦꯟꯠꯁꯦ ꯀꯣꯡꯒ꯭ꯔꯦꯁꯅ ꯔꯨꯂꯤꯡ ꯑꯣꯏꯅ ꯂꯩꯔꯒ BJPꯅ ꯑꯣꯄꯣꯖꯤꯁꯟ ꯑꯣꯏꯅ ꯀꯣꯡꯒ꯭ꯔꯦꯁꯅ ꯈꯤꯇꯪ ꯂꯦꯡꯕꯗ ꯆꯩꯗꯅ ꯉꯥꯡꯕ ꯈꯣꯠꯄ, MLAꯁꯨ ꯃꯉꯥ ꯈꯛꯇꯪ ꯂꯩꯕ ꯄꯥꯔꯇꯤꯁꯤꯗ ꯃꯣꯏꯅ ꯌꯦꯡꯁꯤꯟꯕꯁꯦ ꯑꯣꯟꯅ ꯇꯩꯅꯔꯦꯅ ꯍꯥꯏꯈꯤꯕ ꯑꯦꯛꯁꯄꯥꯔꯠ ꯑꯃꯒꯤ ꯉꯔꯥꯡꯒꯤ ꯑꯣꯄꯤꯅꯤꯌꯟꯁꯨ ꯂꯩꯕꯅꯦ꯫ ꯑꯗꯨꯃꯥꯏꯅ ꯊꯝꯖꯒꯦ꯫ ꯑꯗꯨꯒ ꯃꯔꯨꯑꯣꯏꯅ ꯉꯔꯥꯡꯒꯤ ꯄ꯭ꯔꯦꯁ ꯀꯟꯐꯔꯦꯟꯁꯁꯤ ꯃꯥꯒꯤ 16 ꯃꯤꯅꯤꯠꯀꯤ ꯁ꯭ꯄꯤꯆꯇ ꯌꯥꯎꯔꯤꯕ ꯐꯥꯁꯤꯁꯠꯀꯤ ꯃꯥꯏꯟꯁꯦꯠ BJP ꯄꯥꯔꯇꯤꯗ ꯂꯩ ꯀꯥꯏꯅ ꯍꯥꯏꯔꯤꯕ, ꯍꯥꯏꯕꯗꯤ ꯑꯩꯈꯣꯏꯒꯤ ꯍꯤꯠꯂꯔꯒꯤ ꯃꯇꯝꯗ ꯐꯥꯁꯤꯁꯁꯦ ꯖꯦꯅꯔꯦꯜꯂꯤ ꯗꯤꯁꯀ꯭ꯔꯥꯏꯕ ꯇꯧꯕꯁꯤ, ꯆꯥꯡꯗꯝꯅꯕꯁꯤ ꯍꯤꯠꯂꯔꯒ ꯍꯦꯛ ꯇꯧꯏ꯫ ꯍꯤꯠꯂꯔꯒꯤ ꯃꯇꯝꯗ ꯑꯩꯈꯣꯏꯒꯤ ꯁꯣꯏꯜ ꯑꯦꯟ the blood ꯍꯥꯏꯕ ꯇꯥꯏ, ꯑꯩꯒꯤ ꯁꯣꯏꯜꯁꯤꯗ ꯄꯣꯛꯄ, ꯑꯩꯒꯤ ꯕ꯭ꯂꯗ ꯂꯥꯏꯟꯗ ꯂꯩꯕ ꯍꯥꯏꯗꯅ ꯑꯗꯨꯃꯥꯏꯅ ꯂꯩꯕꯥꯛꯁꯤ ꯑꯣꯔꯒꯅꯥꯏꯖ ꯇꯧꯕꯗꯨ ꯚꯥꯔꯠꯇ ꯍꯧꯖꯤꯛ ꯍꯤꯟꯗꯨꯇ꯭ꯋꯥꯒꯤ ꯋꯥꯈꯜꯁꯤꯒꯤ ꯑꯃꯁꯨꯡ ꯁꯤꯃꯤꯂꯔ ꯃꯥꯏꯟꯁꯦꯠꯀꯤ ꯃꯈꯥꯗ ꯀꯟꯅ ꯆꯠꯊꯔꯦ ꯀꯥꯏꯅ ꯁ꯭ꯔꯤ ꯕꯤꯃꯣꯜꯅ ꯍꯥꯏꯔꯤꯕꯁꯤ ꯀꯣꯟꯁꯇꯤꯇ꯭ꯌꯨꯁꯟ ꯁꯕꯚꯔꯁ ꯇꯧꯔꯛꯏꯕ, ꯀꯣꯟꯁꯇꯤꯇ꯭ꯌꯨꯁꯟ ꯅꯝꯊꯗꯅ ꯅꯝꯁꯤꯜꯂꯒ ꯊꯝꯕꯒꯤ ꯆꯠꯅ ꯂꯣꯟꯆꯠ ꯑꯃ ꯂꯥꯛꯏꯕꯁꯦ ꯐꯥꯁꯤꯁꯀꯤ ꯑꯩꯈꯣꯏꯒꯤ ꯀꯜꯆꯔ ꯑꯃ, ꯄꯣꯂꯤꯇꯤꯀꯦꯜ ꯀꯜꯆꯔ ꯑꯃ ꯄꯨꯔꯦ ꯍꯥꯏꯗꯅ ꯏꯟꯗꯤꯌꯥꯗ ꯋꯥꯔꯅꯤꯡ ꯇꯧꯔꯤ꯫ ꯃꯁꯤ ꯌꯥꯝ ꯁꯤꯔꯤꯌꯁ ꯑꯣꯏꯕ, ꯑꯩꯈꯣꯏ ꯁꯛ, ꯖꯥꯇꯤ, ꯑꯗꯒꯤ ꯋꯥꯈꯜ, ꯑꯗꯨꯒ ꯂꯦꯡꯒ꯭ꯋꯦꯖ ꯌꯥꯝ ꯈꯦꯠꯅꯕ, ꯏꯇꯤꯍꯥꯁ ꯌꯥꯝ ꯈꯦꯠꯅꯕ ꯂꯩꯕꯥꯛ ꯃꯌꯥꯝ ꯑꯃꯅ ꯁꯦꯝꯕ ꯚꯥꯔꯠꯀꯤ ꯃꯅꯨꯡꯗ ꯂꯩꯔꯤꯕ ꯑꯩꯈꯣꯏꯒꯤꯗꯃꯛꯇꯗꯤ, ꯃꯥꯏꯅꯣꯔꯤꯇꯤꯁ ꯑꯣꯏꯕ ꯑꯩꯈꯣꯏꯒꯤꯗꯃꯛꯇꯗꯤ ꯐꯥꯁꯤꯖꯝꯁꯤ ꯂꯥꯛꯄꯁꯤ ꯌꯥꯝ ꯀꯤꯅꯤꯡꯉꯥꯏꯅꯤ꯫ ꯚꯥꯔꯠꯁꯤꯗ ꯑꯩꯈꯣꯏ ꯁꯤꯀ꯭ꯌꯣꯔ ꯑꯣꯏꯗꯕ, ꯑꯩꯈꯣꯏꯗ ꯅꯠꯇꯦ, ꯃꯥꯏꯅꯣꯔꯤꯇꯤ ꯑꯌꯥꯝꯕ ꯁꯤꯀ꯭ꯌꯣꯔ ꯑꯣꯏꯗꯕꯒꯤ ꯀꯜꯆꯔ ꯑꯃ ꯂꯥꯛꯏꯕꯁꯦ, ꯃꯁꯤ ꯆꯦꯂꯦꯟꯖ ꯇꯧꯍꯧꯗ꯭ꯔꯗꯤ ꯌꯥꯗꯕꯅꯆꯤꯡꯕ ꯄꯨꯝꯅꯃꯛꯁꯦ ꯃꯁꯤꯗ ꯍꯦꯟꯅ ꯑꯦꯇꯦꯟꯁꯟ ꯄꯤꯍꯟꯅꯤꯡꯉꯤ꯫ ꯑꯩꯈꯣꯏꯒꯤ ꯁꯦꯀꯨꯂꯔ ꯑꯣꯏꯕ, ꯗꯦꯃꯣꯀ꯭ꯔꯦꯇꯤꯛ ꯑꯣꯏꯕ, ꯑꯗꯨꯒ ꯄꯥꯔꯂꯥꯃꯦꯟꯇꯔꯤ ꯐꯦꯗꯔꯦꯂꯤꯖꯝꯗ ꯐꯖꯅ ꯊꯥꯖꯗꯅ ꯑꯩꯈꯣꯏꯅ ꯌꯥꯎꯖꯔꯤꯕ, ꯄꯨꯟꯃꯤꯟꯅꯔꯤꯕꯁꯤꯗ ꯃꯦꯔꯤꯠ ꯑꯁꯤꯗ, ꯀꯣꯟꯁꯇꯤꯇ꯭ꯌꯨꯁꯅꯦꯜ ꯃꯦꯔꯤꯠꯇ ꯁꯄꯣꯔꯠ ꯇꯧꯍꯟꯅꯤꯡꯉꯤ ꯍꯥꯏꯅ ꯑꯗꯨꯃꯥꯏꯅ ꯊꯝꯖꯒꯦ꯫ ꯑꯩꯈꯣꯏꯅ ꯉꯁꯤꯒꯤ ꯅ꯭ꯌꯨꯁꯄꯦꯄꯔ ꯈꯔꯗ ꯑꯩꯈꯣꯏꯅ ꯁꯨꯃꯥꯏꯅ ꯀꯩꯅꯣ ꯇꯧꯖꯕꯅꯤ, ꯍꯦꯗꯂꯥꯏꯟ ꯈꯔ ꯑꯗꯨꯝ ꯅꯩꯅꯖꯕꯅꯤ ꯉꯔꯥꯡꯒꯤꯗꯨꯒꯤ BJPꯒꯤ ꯄ꯭ꯔꯦꯁ ꯀꯟꯐꯔꯦꯟꯁꯇꯨꯒꯤ ꯃꯇꯥꯡꯗ꯫ ꯑꯗ ꯄꯦꯄꯔ ꯑꯃꯗ ꯁ꯭ꯇꯦꯠꯁꯤꯗ ꯑꯥꯔꯇꯤꯀꯜ 355 ꯆꯠꯅꯔꯦ, ꯂꯣ ꯑꯦꯟ ꯑꯣꯔꯗꯔꯅ ꯁꯦꯟꯇꯔꯅ ꯄꯥꯏꯈ꯭ꯔꯦ, ꯑꯦꯗꯃꯤꯅꯤꯁꯇ꯭ꯔꯦꯁꯟꯅ ꯁ꯭ꯇꯦꯠ ꯂꯩꯉꯥꯛꯅ ꯄꯥꯏꯔꯦ ꯍꯥꯏꯕ ꯑꯃ꯫ ꯁꯤꯒ ꯄꯨꯟꯁꯤꯟꯅꯕ ꯌꯥꯕꯗ ꯁ꯭ꯔꯤ ꯕꯤꯃꯣꯜ ꯑꯁꯤ ꯑꯥꯔꯇꯤꯀꯜ 355 ꯆꯠꯅꯔꯦ ꯍꯥꯏꯕꯁꯤ ꯈꯪꯗ꯭ꯔ ꯃꯥꯜꯂꯦ ꯀꯥ ꯍꯥꯏꯅ ꯍꯥꯏꯕꯀꯣ꯫ ꯑꯩꯈꯣꯏ ꯉꯔꯥꯡꯒꯤ ꯃꯥꯏ ꯁ꯭ꯄꯤꯆꯇꯨꯁꯨ ꯌꯥꯎꯏ꯫ ꯍꯧꯖꯤꯛ 355 ꯆꯠꯅꯔꯦ ꯍꯥꯏꯅ BJP ꯄꯥꯔꯇꯤꯅ ꯉꯔꯥꯡ ꯍꯥꯏꯕꯁꯦ, ꯑꯩꯈꯣꯏꯒꯤ ꯀꯩꯅꯣꯅ, ꯗꯤꯄꯨꯇꯤ CLP ꯂꯤꯗꯔꯅ ꯑꯥꯔꯇꯤꯀꯜ 355ꯁꯦ ꯆꯠꯅꯕ꯭ꯔꯥ ꯆꯠꯅꯗ꯭ꯔꯥ ꯍꯥꯏꯗꯅ ꯕꯖꯦꯠ ꯁꯦꯁꯟꯗ ꯍꯪꯕ ꯀꯥꯟꯗ ꯑꯣꯅꯔꯦꯕꯜ ꯆꯤꯐ ꯃꯤꯅꯤꯁꯇꯔ ꯁ꯭ꯔꯤ ꯕꯤꯔꯦꯟꯅ ꯆꯠꯅꯗꯦꯅ ꯈꯨꯝꯈꯤ꯫ 24ꯒꯤ ꯕꯖꯦꯠ ꯁꯦꯁꯟꯗ ꯃꯌꯥꯝ ꯐꯖꯅ ꯌꯦꯡꯕꯤꯔ, ꯃꯌꯥꯝꯁꯨ ꯂꯣꯏ ꯅꯤꯡꯁꯤꯡꯕꯤꯔꯝꯒꯅꯤ, ꯆꯠꯅꯗꯦꯅ ꯈꯨꯝꯃꯦꯕ꯫ ꯑꯗꯨꯒ ꯍꯧꯖꯤꯛ ꯉꯔꯥꯡꯒꯤ ꯋꯥꯉꯥꯡꯂꯣꯏ ꯑꯅꯤꯗꯨꯅ ꯍꯥꯏꯕꯁꯤ ꯆꯠꯅꯔꯦ ꯍꯥꯏꯕꯁꯤ ꯁ꯭ꯔꯤ ꯕꯤꯃꯣꯜꯅ ꯈꯪꯗꯕ꯭ꯔꯥ ꯍꯥꯏꯕ꯫ ꯁ꯭ꯔꯤ ꯕꯤꯃꯣꯜꯅ ꯄꯥꯔꯂꯥꯃꯦꯟꯠꯇ ꯋꯥ ꯉꯥꯡꯕꯗꯨꯁꯨ ꯅꯍꯥꯟꯒꯤꯗꯁꯨ ꯆꯠꯅꯔꯒꯗꯤ ꯗꯣꯀꯨꯃꯦꯟꯁꯤꯡꯗꯨ ꯄꯨꯊꯣꯛꯄꯤꯔꯣ, ꯑꯣꯔꯗꯔ ꯀꯣꯄꯤꯁꯤꯡꯗꯨ ꯄꯤꯔꯣ ꯍꯥꯏꯕꯅꯦꯕ꯫ 355 ꯑꯣꯏꯔꯦ, 365, ꯋꯥꯠꯑꯦꯚꯔ ꯆꯠꯅꯔꯤꯕ ꯄꯣꯠ ꯑꯁꯦ ꯑꯩꯈꯣꯏꯒꯤ ꯁꯪꯕꯤꯙꯥꯟꯗ ꯌꯥꯎꯔꯤꯕꯒꯤ ꯃꯇꯨꯡ ꯏꯟꯅ, ꯑꯩꯈꯣꯏꯒꯤ ꯗꯦꯃꯣꯀ꯭ꯔꯦꯇꯤꯛ ꯒꯚꯔꯟꯃꯦꯟ ꯑꯃ, ꯁ꯭ꯇꯦꯠ ꯒꯚꯔꯟꯃꯦꯟ ꯑꯃ ꯁꯦꯠ ꯑꯞ ꯇꯧꯕꯁꯦ, ꯃꯁꯤ ꯃꯆꯦꯠ ꯃꯆꯥ ꯇꯥꯔꯒꯗꯤ ꯃꯗꯨꯒꯤ ꯆꯦ ꯆꯥꯡꯗꯣ ꯄꯨꯊꯣꯛꯄꯤꯔꯣ ꯍꯥꯏꯕꯅꯦꯕ꯫ ꯑꯗꯣ ꯑꯣꯅꯔꯦꯕꯜ CMꯅꯗꯤ ꯆꯠꯅꯗꯦ ꯍꯥꯏꯈꯤꯕ꯫ ꯑꯗꯨꯒ ꯋꯥꯉꯥꯡꯂꯣꯏ, BJPꯒꯤ ꯋꯥꯉꯥꯡꯂꯣꯏ ꯑꯅꯤꯗꯤ ꯆꯠꯅꯔꯦ ꯍꯥꯏꯁꯤ, ꯆꯤꯟ ꯊꯦꯔꯦ ꯍꯥꯏꯁꯤꯗꯤ ꯑꯗꯨꯝ ꯇꯥꯛꯑꯦ ꯍꯥꯏꯕꯅꯤꯗ꯫ ꯃꯣꯏꯅ ꯉꯥꯡꯉꯤꯁꯤ ꯑꯣꯏꯗꯕ ꯉꯥꯡꯉꯦ ꯍꯥꯏꯕꯁꯤꯗꯤ ꯇꯥꯛꯑꯦ꯫ ꯆꯠꯅꯔꯝꯕ ꯇꯥꯔꯒꯗꯤ ꯆꯤꯐ ꯃꯤꯅꯤꯁꯇꯔ ꯅꯠꯇ꯭ꯔꯒ ꯒꯚꯔꯅꯔ ꯅꯠꯇ꯭ꯔꯒ ꯆꯤꯐ ꯁꯦꯀ꯭ꯔꯦꯇꯔꯤꯅ ꯍꯥꯏꯕ ꯅꯨꯡꯉꯥꯏꯇ꯭ꯔꯁꯨ DIPRꯒꯤ ꯈꯨꯠꯊꯥꯡꯗ ꯊꯥꯗꯣꯛꯀꯗꯕꯅꯤ꯫ ꯄ꯭ꯔꯖꯥꯗ ꯏꯟꯐꯣꯔꯃꯦꯁꯟ ꯄꯤꯒꯗꯕꯅꯤ, ꯄ꯭ꯔꯦꯁꯀꯤ ꯊ꯭ꯔꯨꯗ ꯄꯤꯒꯗꯕꯅꯦꯕ꯫ ꯃꯗꯨ ꯗꯦꯃꯣꯀ꯭ꯔꯦꯇꯤꯛ ꯑꯣꯏꯕ ꯋꯥꯐꯝ ꯑꯃꯅꯦꯕ꯫ ꯑꯗꯨꯒ ꯑꯃꯨꯛ ꯁꯤ, ꯀꯩꯅꯣꯅ ꯁꯨ ꯇꯧꯅꯈꯤꯕ ꯀꯨꯀꯤ ꯂꯥꯜꯍꯧꯕꯁꯤꯡꯒꯤꯁꯤꯅ ꯁꯉꯥꯏ ꯑꯦꯛꯁꯄ꯭ꯔꯦꯁꯇ ꯌꯥꯎꯕꯅꯤ꯫ ꯀꯨꯀꯤ ꯂꯥꯜꯍꯧꯕꯁꯤꯡꯒꯤ ꯗꯦꯖꯤꯒꯅꯦꯇꯦꯗ ꯀꯦꯝꯞ ꯇꯝꯄꯥꯛꯀꯤ ꯑꯀꯣꯏꯕꯗ ꯊꯝꯖꯤꯜꯂꯝꯕꯗꯒꯤ ꯃꯤꯌꯥꯝꯅ ꯋꯥꯔꯤꯕꯅꯤ ꯍꯥꯏ꯫ ꯃꯇꯝ ꯑꯗꯨꯗ ꯁꯨ ꯇꯧꯔꯤꯕ UPF ꯑꯃꯁꯨꯡ KNOꯒꯤ ꯃꯅꯨꯡ ꯃꯈꯥꯗ ꯂꯩꯕ ꯑꯩꯈꯣꯏꯒꯤ ꯁꯪꯁꯊꯥꯟꯁꯤꯡ ꯑꯗꯨꯅ ꯀ꯭ꯂꯣꯖ ꯑꯅꯤ ꯑꯩꯈꯣꯏꯅ ꯀꯌꯥꯔꯛꯁꯨ ꯁꯦꯡꯗꯣꯛꯈ꯭ꯔꯦ, BJPꯅ ꯃꯔꯨꯑꯣꯏꯅ ꯍꯥꯏꯔꯛꯄꯗꯒꯤ꯫ ꯃꯅꯤꯄꯨꯔꯒꯤ ꯇꯦꯔꯤꯇꯣꯔꯤꯌꯦꯜ ꯏꯟꯇꯤꯒ꯭ꯔꯤꯇꯤ ꯀꯥꯏꯗꯅꯕ ꯍꯣꯠꯅꯒꯅꯤ, ꯋꯥꯟ, ꯑꯩꯈꯣꯏ ꯈꯨꯠꯂꯥꯏ ꯊꯥꯗꯣꯛꯀꯅꯤ ꯍꯥꯏꯕꯅꯦꯕ ꯀꯣꯡꯒ꯭ꯔꯦꯁꯀꯤ ꯃꯇꯝꯗ꯫ ꯀꯣꯡꯒ꯭ꯔꯦꯁꯀꯤ ꯒꯚꯔꯟꯃꯦꯟ ꯂꯣꯏꯈꯤꯗꯅ BJP party ꯂꯥꯛꯑꯝꯗꯥꯏꯒꯤ ꯑꯗꯨꯋꯥꯏꯗꯨꯗ 2015ꯗꯒꯤ ꯍꯧꯔꯒ ꯂꯣꯀꯦꯜ ꯏꯂꯦꯛꯁꯟꯗꯒꯤ NIA ꯀꯣꯔꯠꯇ ꯂꯩꯕ ꯗꯣꯀꯨꯃꯦꯟꯇ ꯕꯦꯁ ꯇꯧꯕꯅꯤ ꯑꯩꯈꯣꯏꯅ ꯍꯧꯖꯤꯛ ꯍꯥꯏꯖꯒꯗꯧꯔꯤꯁꯦ꯫ ꯄꯥꯔꯂꯥꯃꯦꯟꯇꯁꯨ ꯄꯨꯊꯣꯛꯈ꯭ꯔꯦ꯫ SS ꯍꯥꯎꯀꯤꯞ ꯀꯧꯕ ꯅꯨꯄꯥ ꯑꯃꯅ, ꯈꯨꯠꯂꯥꯏ ꯄꯥꯏꯕ ꯂꯤꯗꯔ ꯑꯃꯅ, "ꯑꯩꯍꯥꯛ ꯁ꯭ꯔꯤ MLA ꯑꯃꯗꯒꯤ ꯂꯩꯕ ꯅꯣꯡꯃꯩꯁꯤꯡ ꯑꯗꯨ ꯑꯩꯗꯤ ꯂꯥꯜꯍꯧꯕꯅꯤꯅ ꯂꯩꯔꯨꯕꯅꯤ, ꯃꯅꯤꯄꯨꯔ ꯑꯥꯔꯝ ꯀꯣꯔꯠ, ꯁ꯭ꯇꯦꯠꯀꯤ ꯑꯥꯔꯝ ꯀꯣꯔꯠꯇꯒꯤ ꯊꯣꯛꯂꯛꯄꯅꯤ ꯈꯪꯗꯦ꯫ ꯑꯗꯨꯅ ꯑꯩꯈꯣꯏ ꯅꯈꯣꯏꯕꯨ 2015, 2017, 19ꯗ ꯚꯣꯠꯇ ꯄꯥꯡꯈꯤꯕꯅꯤꯅ ꯑꯩꯒꯤ ꯀꯦꯁ ꯑꯁꯦ, NIAꯒꯤ ꯀꯦꯁꯁꯤ ꯗ꯭ꯔꯣꯞ ꯇꯧꯕꯤꯌꯨ" ꯍꯥꯏꯅ ꯃꯥꯅ ꯏꯕ ꯐꯥꯏꯜ ꯑꯗꯨꯗꯒꯤ ꯊꯣꯛꯂꯛꯄ 39 ꯄꯦꯖꯀꯤ ꯗꯣꯀꯨꯃꯦꯟ ꯑꯃꯗ ꯕꯦꯁ ꯇꯧꯔꯒꯅꯦꯕ ꯑꯩꯈꯣꯏꯅ ꯀꯣꯡꯒ꯭ꯔꯦꯁ ꯄꯥꯔꯇꯤꯅ ꯏꯂꯦꯛꯁꯟꯒꯤ ꯑꯟꯍꯣꯂꯤ ꯑꯦꯂꯥꯌꯟꯁ ꯑꯃ ꯂꯩꯔꯦ, BJPꯅ ꯃꯣꯏꯅ ꯂꯧꯇꯨꯅꯔꯒ ꯇꯧꯕꯗꯒꯤ, ꯌꯥꯅꯔꯛꯇꯕꯗꯒꯤ ꯂꯥꯟ ꯑꯁꯤ ꯍꯧꯔꯛꯄꯅꯦꯅ ꯑꯩꯈꯣꯏꯅ ꯍꯥꯏꯖꯈꯤꯕꯗꯣ ꯑꯗꯨꯅꯦꯕ꯫ ꯑꯗꯨꯅ ꯑꯃꯨꯛ ꯅꯤꯡꯁꯤꯡꯍꯟꯕꯗ ꯑꯩꯈꯣꯏꯅ ꯃꯗꯨ ꯅꯤꯡꯁꯤꯡꯅꯤꯡꯗꯦꯕ, ꯀꯥꯎꯔꯒꯗꯤ ꯐꯕ ꯍꯥꯏꯕ ꯇꯥꯏ꯫ ꯑꯗꯨꯕꯨ ꯃꯇꯝꯅ ꯄꯨꯔꯛꯇꯅ ꯍꯦꯛ ꯍꯦꯛ ꯍꯥꯏꯕꯁꯤꯗ ꯑꯩꯈꯣꯏꯅ ꯑꯗꯨꯃꯥꯏꯅ ꯊꯝꯖꯒꯦ꯫ ꯀꯣꯡꯒ꯭ꯔꯦꯁꯀꯤ ꯃꯇꯝꯗꯗꯤ ꯈꯨꯠꯂꯥꯏ ꯊꯥꯗꯣꯛꯄ, ꯃꯅꯤꯄꯨꯔꯒꯤ ꯇꯦꯔꯤꯇꯣꯔꯤꯌꯦꯜ ꯏꯟꯇꯤꯒ꯭ꯔꯤꯇꯤ ꯉꯥꯛꯅ ꯆꯠꯅꯕ ꯍꯣꯠꯅꯒꯅꯤ ꯍꯥꯏꯕꯁꯤꯗ ꯕꯦꯁ ꯇꯧꯔꯒ ꯁꯨꯗꯨ ꯑꯣꯔꯒꯅꯥꯏꯖꯦꯁꯟ ꯑꯅꯤꯗꯨꯒꯤ ꯃꯈꯥꯗ, ꯏꯁꯨꯗꯨ ꯇꯧꯔꯝꯕꯅꯦꯕ꯫ ꯑꯗꯨ ꯒꯨꯗ ꯐꯦꯠꯇ ꯇꯧꯕꯅꯤ, ꯈꯨꯠꯂꯥꯏꯁꯤꯡꯗꯣ ꯑꯥꯔꯝ ꯀꯣꯔꯠꯇ ꯊꯝꯒꯗꯕꯅꯤ, ꯃꯣꯏ ꯗꯦꯖꯤꯒꯅꯦꯇꯦꯗ ꯀꯦꯝꯞꯇ ꯂꯩꯒꯗꯕꯅꯤ ꯍꯥꯏꯕꯅꯤ꯫ ꯑꯗꯨꯒ ꯑꯇꯣꯞꯄ ꯚꯥꯏꯔꯦꯜ ꯚꯤꯗꯤꯑꯣ ꯑꯃꯗ ꯍꯧꯖꯤꯛꯀꯤ ꯁꯨꯒꯤ ꯂꯤꯗꯔ ꯑꯃꯅꯁꯨ ꯍꯥꯏ, ꯀꯣꯡꯒ꯭ꯔꯦꯁꯀꯤ ꯃꯇꯝꯗꯗꯤ ꯏꯂꯦꯛꯁꯟ ꯌꯥꯎ ꯍꯥꯏꯕꯁꯨ ꯍꯥꯏꯗꯦ, ꯑꯩꯈꯣꯏ ꯀꯔꯤꯝꯇ ꯑꯗꯨꯒꯨꯝꯕ ꯂꯩꯇꯦ, ꯌꯥꯅꯈꯤꯕ ꯂꯩꯇꯦ, ꯑꯗꯨꯒ BJPꯗꯗꯤ ꯌꯥꯅꯈꯤꯕ ꯂꯩꯕꯅꯤꯅ ꯑꯩꯈꯣꯏꯅ ꯌꯥꯅꯈꯤꯕꯗꯣ ꯇꯧꯗ꯭ꯔꯒꯗꯤ ꯐꯔꯣꯏ ꯍꯥꯏꯔꯤꯕꯅꯦꯕ꯫ ꯃꯌꯥꯝ ꯂꯣꯏ ꯎꯕꯤꯔꯤꯕꯅꯦꯕ ꯚꯥꯏꯔꯦꯜ ꯚꯤꯗꯤꯑꯣ ꯑꯃꯗ꯫ ꯄꯨꯝꯅꯃꯛꯁꯦ ꯊꯝꯃꯒꯗꯤ ꯑꯅꯤꯔꯛ ꯑꯍꯨꯝꯔꯛ ꯁꯨꯅ ꯁꯨꯃꯥꯏꯅ ꯄ꯭ꯔꯦꯁ ꯀꯟꯐꯔꯦꯟꯁ ꯇꯧꯕꯗ ꯁꯕꯁꯇꯦꯟꯇꯤꯞ ꯑꯣꯏꯕ, ꯂꯧꯈꯠꯄ ꯌꯥꯕ ꯋꯥꯐꯝ ꯌꯥꯎꯗꯅ ꯄ꯭ꯔꯦꯁ ꯀꯟꯐꯔꯦꯟꯁ ꯇꯧꯔꯒ ꯄ꯭ꯔꯖꯥꯕꯨ ꯂꯥꯟꯅ ꯁ꯭ꯔꯤ ꯕꯤꯃꯣꯜꯅ ꯍꯥꯏꯈꯤꯕ ꯋꯥꯐꯝꯁꯤꯡ ꯑꯗꯨ ꯃꯤꯅꯤꯠ 16ꯇ ꯃꯄꯨꯡ ꯑꯣꯏꯅ ꯍꯥꯏꯕ ꯌꯥꯕ ꯄꯨꯝꯅꯃꯛ ꯍꯥꯏꯈ꯭ꯔꯕ, ꯚꯥꯔꯠꯀꯤ ꯄ꯭ꯔꯁꯤꯗꯦꯟꯠꯅ ꯐꯥꯎꯗ ꯑꯦꯄ꯭ꯔꯤꯁꯤꯌꯦꯠ ꯇꯧꯔꯕ ꯑꯗꯨꯒꯨꯝꯕ ꯁ꯭ꯄꯤꯆ ꯑꯗꯣ ꯃꯗꯨ ꯃꯦꯂꯥꯏꯟ ꯇꯧꯅꯕ ꯍꯥꯏꯕ ꯇꯥꯏ, ꯃꯁꯛ ꯊꯤꯍꯟꯅꯕ, ꯑꯗꯨꯒ ꯈꯨꯟ ꯉꯥꯛꯄꯒꯤ ꯃꯥꯌꯣꯛꯇ ꯈꯨꯟ ꯉꯥꯛꯄꯁꯦ ꯁꯨꯡꯄꯟꯁꯨ ꯄꯟꯗꯕ, ꯁ꯭ꯇꯦꯠꯇ ꯄꯟꯕꯗꯨꯗꯤ ꯑꯗꯨꯝ ꯁ꯭ꯄꯤꯆꯇ ꯌꯥꯎ ꯂꯩꯔꯗꯧꯅꯤ, ꯑꯗꯨ ꯃꯌꯥꯝꯅ ꯑꯗꯨꯝ ꯅꯩꯅꯕꯤꯕ ꯌꯥꯏ꯫ ꯑꯗꯨꯅ ꯈꯨꯜ ꯉꯥꯛꯄꯁꯦ ꯀꯣꯡꯒ꯭ꯔꯦꯁ ꯄꯥꯔꯇꯤꯅ ꯑꯦꯛ ꯑꯃ ꯁꯦꯝꯃ ꯉꯥꯛꯁꯤ, ꯑꯦꯝꯅꯦꯁꯇꯤ ꯄꯤꯅꯕ ꯉꯥꯛ ꯇꯧꯁꯤ ꯍꯥꯏꯕꯁꯦ ꯑꯩꯈꯣꯏ ꯀꯌꯥꯔꯛ ꯍꯥꯏꯈ꯭ꯔꯦ ꯍꯥꯏꯕꯁꯤ ꯑꯃꯨꯛ ꯍꯟꯖꯤꯜꯂꯒ ꯑꯩ ꯑꯗꯨꯝ ꯄꯟꯖꯒꯦ꯫ ꯃꯁꯤ ꯑꯣꯏꯗꯕ ꯉꯥꯛꯇꯅꯤ꯫ ꯑꯗꯨꯅ ꯊꯣꯏꯗꯣꯛꯄ BJPꯅ ꯊꯝꯈꯤꯕꯁꯤꯡꯗꯣ ꯑꯌꯥꯝꯕ ꯌꯨꯝꯐꯝ ꯌꯥꯎꯗꯕ ꯉꯥꯛꯇꯅꯦꯅ ꯑꯗꯨꯃꯥꯏꯅ ꯊꯝꯖꯒꯦ꯫ ꯁ꯭ꯔꯤ ꯕꯤꯃꯣꯜꯒꯤ ꯁ꯭ꯄꯤꯆꯀꯤ ꯄꯥꯔꯠꯇ ꯁꯕꯚꯔꯖꯟꯒꯤ ꯑꯃ ꯃꯥꯅ ꯀꯟꯅ ꯍꯥꯏꯕꯁꯦ, ꯀꯣꯟꯁꯇꯤꯇ꯭ꯌꯨꯁꯟꯁꯦ ꯅꯝꯁꯤꯟꯗꯅ ꯊꯝꯕꯁꯦ, ꯑꯩꯈꯣꯏꯅ ꯈꯨꯟ ꯉꯥꯛꯏꯕ ꯏꯆꯤꯟ ꯏꯅꯥꯎꯁꯤꯡꯁꯤ ꯀꯔꯤꯒꯤ ꯈꯨꯟ ꯉꯥꯛꯄꯅꯣ ꯁꯤꯅꯦꯕ ꯍꯪꯉꯤꯕꯁꯦ꯫ ꯈꯨꯟ ꯉꯥꯛꯄꯁꯤ ꯀꯅꯥꯒꯤ ꯃꯊꯧꯅꯣ? ꯈꯨꯟꯃꯤꯁꯤꯡꯒꯤ, ꯚꯤꯂꯦꯖꯔꯒꯤꯁꯤꯡꯒꯤ ꯄꯨꯟꯁꯤꯁꯤ ꯀꯅꯥꯅ ꯉꯥꯛꯀꯗꯕꯅꯣ? ꯐꯟꯗꯥꯃꯦꯟꯇꯦꯜ ꯔꯥꯏꯠꯁꯀꯤ, ꯀꯣꯟꯁꯇꯤꯇ꯭ꯌꯨꯁꯟꯗ, ꯁꯪꯕꯤꯙꯥꯟꯗ ꯌꯥꯎꯔꯤꯕ ꯐꯟꯗꯥꯃꯦꯟꯇꯦꯜ ꯔꯥꯏꯠꯁ ꯍꯥꯏꯅ ꯌꯥꯎꯔꯤꯕ ꯑꯗꯨꯒꯨꯝꯕ ꯍꯛꯁꯤꯡ ꯑꯗꯨꯒꯤ ꯃꯅꯨꯡꯗ ꯁ꯭ꯇꯦꯠꯀꯤ ꯃꯊꯧꯅꯤ꯫ ꯑꯩꯈꯣꯏ ꯄ꯭ꯔꯤꯑꯦꯝꯕꯜꯗ, ꯀꯣꯟꯁꯇꯤꯇ꯭ꯌꯨꯁꯟꯒꯤ ꯄ꯭ꯔꯤꯑꯦꯝꯕꯜꯗ ꯌꯥꯎꯔꯤ꯫ ꯚꯥꯔꯠ, ꯏꯟꯗꯤꯌꯥ ꯍꯥꯏꯕꯁꯤꯅ ꯃꯤꯒꯤ ꯄ꯭ꯔꯖꯥ ꯄꯨꯝꯅꯃꯛꯀꯤ ꯄ꯭ꯔꯣꯄꯔꯇꯤ ꯑꯃꯁꯨꯡ ꯂꯥꯏꯐ ꯉꯥꯛꯀꯅꯤ ꯍꯥꯏ꯫ ꯃꯅꯤꯄꯨꯔꯗꯗꯤ ꯀꯃꯥꯏꯅ ꯇꯧꯈꯤ? ꯏꯔꯥꯡꯁꯦ ꯍꯧꯔꯛꯄ ꯀꯥꯟꯗꯗꯤ ꯄ꯭ꯔꯖꯥꯗꯤ ꯃꯥꯅ ꯃꯥꯅ ꯊꯣꯛꯄ ꯊꯥꯗꯣꯛꯑꯝꯃꯒ ꯁꯔꯀꯥꯔꯒꯤ ꯁꯦꯀ꯭ꯌꯨꯔꯤꯇꯤ ꯑꯃꯁꯨꯡ ꯄꯨꯂꯤꯁꯁꯤꯡꯁꯨ ꯃꯥ ꯃꯥꯏ ꯒ꯭ꯔꯨꯞꯇ, ꯀꯥꯡꯂꯨꯞꯇ ꯄꯣꯂꯔꯥꯏꯁ ꯇꯧꯈ꯭ꯔꯕꯅꯤꯅ ꯈꯨꯟ ꯅꯛꯅꯅ ꯂꯩꯕ ꯒ꯭ꯔꯨꯞ ꯑꯅꯤ, ꯆꯤꯡꯒ ꯅꯛꯅꯅ ꯂꯩꯕꯁꯤꯡꯗ ꯑꯌꯥꯝꯕ ꯌꯥꯝ ꯋꯥꯅ ꯂꯩꯕꯗꯨ ꯁꯦꯀ꯭ꯌꯨꯔꯤꯇꯤ ꯑꯣꯏꯅꯕ ꯍꯥꯏꯅ ꯈꯨꯟꯁꯤꯡꯅ ꯈꯥꯏꯒꯠꯅꯗꯅ ꯑꯃꯁꯨꯡ ꯃꯇꯦꯡ ꯄꯥꯡꯅꯗꯅ ꯑꯔꯩ ꯑꯔꯩꯕ ꯈꯨꯠꯁꯨ ꯈꯨꯠꯂꯥꯏ ꯁꯤꯖꯤꯟꯅꯗꯅ ꯈꯨꯟꯒꯤ ꯄꯨꯟꯁꯤ ꯑꯃꯁꯨꯡ ꯄ꯭ꯔꯣꯄꯔꯇꯤꯁꯤꯡ ꯀꯟꯅꯕ ꯍꯣꯠꯅꯕꯗꯨꯕꯨ ꯈꯨꯟ ꯉꯥꯛꯄꯅꯦ꯫ ꯑꯗꯨꯗꯤ ꯃꯤ ꯈꯨꯗꯤꯡꯃꯛ ꯇꯧꯅꯦ꯫ ꯃꯨꯅꯤ ꯔꯤꯁꯤꯁꯨ ꯇ꯭ꯔꯤꯁꯨꯜ ꯄꯥꯏꯔ ꯆꯠꯂꯤꯁꯤꯗꯤ, ꯃꯣꯡꯁꯤꯡꯁꯨ ꯆꯩ ꯄꯥꯏꯔꯤꯁꯤꯗꯤ ꯁꯦꯜꯐ ꯗꯤꯐꯦꯟꯁꯀꯤ꯫ ꯈ꯭ꯔꯤꯁꯇꯥꯟꯒꯤꯁꯨ ꯑꯗꯨ ꯃꯉꯥꯏ꯫ ꯃꯥꯒꯤ ꯂꯥꯏꯐꯇ ꯆꯦꯂꯦꯟꯖ ꯇꯧꯔꯒꯗꯤ ꯑꯩꯈꯣꯏ ꯀꯥꯡ ꯑꯃꯅ ꯆꯤꯛꯄꯗ ꯈꯨꯠꯅ ꯊꯥꯔ ꯍꯥꯠꯂꯤꯗꯨꯅꯤ꯫ ꯁꯤꯗꯤ ꯀꯃꯟ ꯁꯦꯟꯁ, ꯑꯩꯈꯣꯏꯒꯤ ꯏꯟꯁꯇꯤꯡꯛꯇ ꯌꯥꯎꯕ ꯄꯣꯠꯅꯦꯕ꯫ ꯑꯗꯨꯅ ꯈꯨꯟ ꯉꯥꯛꯄꯁꯤꯡ ꯑꯁꯦ ꯀꯣꯡꯒ꯭ꯔꯦꯁ ꯄꯥꯔꯇꯤꯅ ꯑꯩ ꯑꯃꯨꯛ ꯍꯟꯖꯤꯟꯖꯕꯗ ꯑꯩꯈꯣꯏꯅ ꯊꯝꯖꯈꯤꯕꯗꯨꯅꯦꯕ꯫ ꯈꯨꯟ ꯉꯥꯛꯄꯁꯦ ꯁꯣꯏꯅ ꯊꯣꯛꯂꯛꯑꯅꯤ ꯍꯥꯏꯕꯁꯦ ꯍꯧꯖꯤꯛ ꯐꯥꯕ ꯀꯥꯟꯗ ꯑꯣꯅꯔꯦꯕꯜ ꯆꯤꯐ ꯃꯤꯅꯤꯁꯇꯔꯅ ꯂꯦꯠ ꯂꯧꯔꯤꯕ ꯐꯤꯔꯦꯞꯁꯦ ꯀꯔꯤꯅꯣ? ꯈꯨꯟ ꯉꯥꯛꯄ ꯐꯥꯕ ꯀꯥꯟꯗ ꯐꯥꯕꯗꯤ ꯐꯥꯔꯣ, ꯑꯦꯟꯀ꯭ꯋꯥꯏꯔꯤ, ꯏꯟꯚꯦꯁꯇꯤꯒꯦꯁꯟ ꯇꯧꯔꯣ, ꯑꯗꯨ ꯈꯨꯗꯛ ꯈꯨꯗꯛꯇ ꯊꯥꯗꯣꯛꯑꯣ꯫ ꯃꯥ ꯏꯟꯁꯇ꯭ꯔꯛꯁꯟ ꯄꯤ ꯉꯝꯗꯕꯁꯤ ꯀꯩꯒꯤꯅꯣ? ꯍꯧꯖꯤꯛ ꯑꯃꯨꯛ ꯃꯥꯒꯤ ꯖꯦꯅꯔꯦꯜ ꯄꯥꯔꯇꯤ ꯃꯦꯟꯁꯤꯡꯅ, BJP ꯃꯦꯟꯁꯤꯡꯅ 355 ꯆꯠꯅꯔꯦ꯫ ꯑꯃꯨꯛꯁꯨ ꯍꯥꯏꯔꯤ, ꯂꯣ ꯑꯦꯟ ꯑꯣꯔꯗꯔꯅ ꯁꯦꯟꯇꯔꯅ ꯄꯥꯏꯔꯦ, ꯑꯗꯨꯒ ꯑꯦꯗꯃꯤꯅꯤꯁꯇ꯭ꯔꯦꯁꯟꯅ ꯑꯩꯈꯣꯏꯅ ꯇꯧꯔꯤ, ꯁ꯭ꯇꯦꯠꯅ ꯇꯧꯔꯤ ꯍꯥꯏꯔꯤ꯫ ꯁꯤꯕꯨ ꯀꯣꯟꯁꯇꯤꯇ꯭ꯌꯨꯁꯟꯗ ꯀꯔꯝꯕ ꯃꯐꯝꯗ ꯌꯥꯎꯒꯦ? ꯑꯥꯔꯇꯤꯀꯜ 355 ꯏꯟꯚꯣꯛ ꯇꯧꯕꯒꯤ ꯄꯦꯄꯔ ꯑꯣꯔꯗꯔ ꯂꯩꯔꯒꯗꯤ ꯑꯃꯅꯦꯕ, ꯑꯗꯨꯁꯨ ꯃꯁꯤ ꯇꯧꯅꯗꯦꯕ, ꯇꯧꯅꯗꯕꯗꯨꯅꯅꯦꯕ ꯇꯧ ꯉꯝꯗ ꯂꯩꯔꯤꯁꯤ꯫ ꯑꯗꯨꯅ ꯄꯨꯝꯅꯃꯛꯁꯦ ꯑꯩꯈꯣꯏꯅ ꯇꯦꯟꯁꯤꯟꯖꯔꯒ ꯑꯁꯤꯒꯨꯝꯕ ꯃꯊꯣꯡ ꯍꯨꯛꯇꯕ ꯄ꯭ꯔꯦꯁ ꯀꯟꯐꯔꯦꯟꯁꯅꯆꯤꯡꯕ ꯅꯝ ꯅꯝꯗꯅ ꯇꯧꯕ, ꯑꯗꯨꯒ ꯄ꯭ꯔꯖꯥꯕꯨ ꯂꯥꯟꯅ ꯂꯝꯖꯤꯡꯅꯕ ꯍꯣꯠꯅꯕ ꯄꯨꯝꯅꯃꯛꯁꯦ ꯀꯣꯡꯒ꯭ꯔꯦꯁ ꯄꯥꯔꯇꯤꯅ ꯍꯛꯅ ꯂꯧꯏ ꯑꯃꯁꯨꯡ ꯀꯟꯗꯦꯝ ꯇꯧꯏ꯫ ꯃꯇꯨꯡꯗ ꯑꯃꯨꯛ ꯍꯟꯅ ꯇꯧꯗꯅꯕ ꯇꯧꯔꯛꯑꯒꯗꯤ ꯑꯩꯈꯣꯏ ꯄꯥꯔꯇꯤꯒꯤ ꯂꯤꯒꯦꯜ ꯁꯦꯜꯗ ꯀꯔꯤꯗ ꯇꯧꯔꯒ ꯑꯩꯈꯣꯏ ꯆꯞ ꯆꯥꯅ ꯏꯟꯗꯤꯕꯤꯖꯨꯋꯦꯜꯁꯤꯡ ꯑꯗꯣ ꯉꯁꯥꯏꯒꯤ ꯑꯣꯅꯔꯦꯕꯜ 355 ꯃꯇꯥꯡꯗ ꯑꯣꯅꯔꯦꯕꯜ CMꯅ ꯍꯥꯎꯁꯇ ꯆꯠꯅꯗꯦ ꯍꯥꯏꯈꯤꯕꯗꯨ ꯆꯠꯅꯩ ꯍꯥꯏꯗꯅ ꯉꯁꯤ ꯄꯤꯕ ꯇꯥꯔꯒꯗꯤ BJP ꯄꯥꯔꯇꯤꯅ ꯃꯈꯣꯏꯒꯤ ꯋꯥꯉꯥꯡꯂꯣꯏ ꯑꯅꯤꯒꯤ ꯃꯊꯛꯇ ꯀꯔꯤ ꯑꯦꯛꯁꯟ ꯂꯧꯈꯠꯀꯗꯒꯦ ꯍꯥꯏꯕꯁꯤ ꯑꯩꯈꯣꯏꯁꯨ ꯌꯦꯡꯗꯤ ꯌꯦꯡꯈꯤꯅꯤ꯫ ꯑꯗꯨꯒ ꯀꯔꯤꯒꯨꯝꯕ ꯃꯇꯤꯛ ꯆꯥꯕ ꯑꯦꯛꯁꯟ ꯂꯧꯈꯠꯄ ꯉꯝꯗ꯭ꯔꯕꯗꯤ ꯄꯥꯔꯇꯤ ꯑꯁꯦ ꯃꯊꯣꯡ ꯍꯨꯛꯇꯕ, ꯑꯣꯏꯗꯕ ꯉꯥꯡꯕꯗ ꯑꯦꯟꯀꯔꯦꯖ ꯇꯧꯕ ꯄꯥꯔꯇꯤꯅꯦꯅ ꯂꯧꯒꯅꯤ ꯍꯥꯏꯕꯁꯤ ꯊꯝꯃꯒ ꯑꯩ ꯄ꯭ꯔꯦꯁ ꯀꯟꯐꯔꯦꯟꯁ ꯂꯣꯏꯁꯤꯟꯖꯔꯦ꯫